ꯍꯥꯏ ꯑꯦꯕ꯭ꯔꯤꯋꯥꯟ, ꯑꯩꯈꯣꯏꯁꯦ ꯉꯁꯤꯗꯤ ꯃꯥꯔꯀꯦꯠ ꯆꯠꯂꯨꯁꯦ꯫ ꯃꯥꯔꯀꯦꯠꯁꯦ ꯆꯠꯇꯕ ꯌꯥꯝ ꯀꯨꯏꯔꯦꯕꯀꯣ꯫ ꯃꯃꯥꯡꯒꯤ ꯁꯦꯇꯔꯗꯦꯗꯗꯤ ꯀꯩꯅꯣ ꯇꯧꯔꯝꯃꯦ, ꯕꯟ ꯇꯧꯋꯦꯅ ꯃꯤ ꯄꯥꯛ ꯐꯝꯃꯝꯗꯦ ꯆꯠꯂꯨꯕꯗꯣ꯫ ꯇꯥꯃꯣ ꯍꯥꯟꯅ ꯆꯠꯈ꯭ꯔꯦ, ꯃꯥꯒꯤ ꯑꯁꯣꯝ ꯅꯥꯀꯜꯂꯣꯝꯗ ꯉꯥ ꯌꯣꯟꯐꯝ ꯂꯩꯕꯗꯣ, ꯑꯗꯨꯗ ꯍꯥꯟꯅ ꯉꯥ ꯂꯩꯊꯣꯛꯎꯔꯒꯦ, ꯑꯗꯨꯒ ꯂꯥꯛꯑꯒ ꯍꯧꯖꯤꯛꯀꯤ ꯑꯁꯪ ꯑꯃꯥꯟ ꯂꯩꯐꯝꯗꯣ ꯑꯗꯩꯗꯨꯗ ꯆꯠꯁꯦꯅ ꯑꯗꯣ ꯂꯥꯛꯑꯦ꯫ ꯁꯤ ꯃꯊꯛꯇ ꯂꯩꯔꯦ, ꯆꯠꯂꯨꯔꯁꯤ ꯂꯥꯛꯑꯣ꯫ একটা প্লেট দিবি। ꯀꯌꯥ ꯄꯤ ꯍꯥꯏꯅꯣ? हाँ, अभी तो आ गया वापस। हाँ, अच्छा, अच्छा। ꯑꯩꯈꯣꯏ ꯍꯋꯥꯏ ꯊ꯭ꯔꯥꯛ ꯌꯥꯝ ꯂꯩ꯫ ꯁꯤ ꯃꯀꯨ ꯆꯥꯕꯤ ꯇꯥꯏꯞꯂꯥ? सेम है। ꯑꯁ, ꯃꯥꯒꯤ ꯀꯩꯅꯣ ꯃꯌꯥꯝꯁꯦ ꯌꯦꯡꯉꯨ꯫ ꯕꯣꯛꯁ ꯆꯩ ꯃꯌꯥꯝꯁꯦ ꯌꯦꯡꯉꯨ꯫ ꯑꯆꯧꯕ ꯑꯃ ꯍꯥꯞꯄꯤꯔꯛꯑꯦ꯫ Next time. ꯂꯨꯄꯥ ꯀꯌꯥ ꯄꯤ ꯍꯥꯏꯅꯣ? কিমান দিদি? 200 না? ꯑꯣ, ꯌꯥꯝ ꯌꯥꯎꯕ ꯃꯇꯝ ꯑꯣꯏꯖꯥꯠꯅꯦ꯫ ꯑꯁꯣꯝꯗꯁꯨ ꯃꯌꯥꯝ ꯌꯥꯎꯋꯦ ꯑꯗꯣ꯫ ꯌꯣꯡꯆꯥꯛꯁꯨ ꯌꯥꯝ ꯌꯥꯎꯔꯦꯍꯦ ꯉꯁꯤꯗꯤ꯫ ꯑꯩꯈꯣꯏꯁꯨ ꯌꯥꯝ ꯂꯩꯍꯧꯔꯤꯗ꯫ ꯌꯣꯡꯆꯥꯛꯄꯨꯅꯤꯗ꯫ ꯉꯥ ꯌꯥꯝ ꯌꯥꯎ꯫ ꯁꯨꯝꯕ ꯉꯥ ꯃꯆꯥ ꯂꯩꯁꯤꯜꯂꯒꯨꯝꯁꯦ꯫ ꯉꯥ ꯂꯩꯔꯦꯗꯥꯏꯅꯦ ꯍꯧꯖꯤꯛ? ꯆꯥꯅꯤꯡꯉꯦ꯫ ꯅꯍꯥꯟꯃꯨꯛꯀꯤ ꯅꯨꯄꯤꯗꯨꯗꯤ, ꯑꯍꯟꯗꯨꯗꯤ? কিমান দিদি? 100। একটা দিবি। অ, এইটো? ꯀꯣꯝꯂꯥꯗꯤ ꯌꯥꯝ ꯌꯥꯎꯔꯦ꯫ ꯑꯁꯤ ꯂꯧꯒꯨꯝꯁꯦ꯫ ꯉꯥꯃꯨ ꯑꯣꯏ ꯀꯔꯤ ꯑꯣꯏ ꯃꯥꯜꯂꯦ꯫ ꯍꯥꯎꯕꯅꯦ ꯁꯤꯅ꯫ ꯀꯔꯝꯕ? ꯁꯤꯅ ꯍꯥꯎꯕ ꯍꯦꯟꯕꯅꯦ꯫ ꯑꯁꯤꯅ? ꯑꯁ, ꯍꯥꯎꯔꯗꯤ ꯆꯥꯅꯤꯡꯉꯗꯤ ꯂꯩꯔꯣꯅ꯫ দিদি, এইটোৱে দিবি। 150 না? সৰি। ꯉꯥꯅꯝ ꯇꯧꯁꯦ꯫ ꯇꯧꯁꯤ, ꯇꯧꯁꯤ꯫ ꯀꯣꯝꯂꯥꯗꯤ ꯌꯥꯝ ꯌꯥꯎꯔꯦ꯫ ꯑꯗꯨ ꯂꯩꯕꯅ ꯐꯔꯝꯃꯦꯀꯣ꯫ ꯍꯥ? ꯑꯅꯤꯃꯛ ꯍꯥꯏꯐꯦꯠ ꯃꯥꯟꯅꯩꯗ, ꯁꯥꯏꯖꯇꯣ꯫ ꯀꯣ? ꯆꯥꯎꯋꯤ ꯁꯥꯏꯖ ꯁꯤꯁꯨ꯫ ꯆꯥꯎꯕꯗ ꯑꯃꯁꯤ ꯆꯥꯎꯋꯤ꯫ 200ꯒꯨꯝꯕ ꯍꯥꯏꯔꯛꯀꯅꯤ, ꯑꯃꯁꯤ ꯁꯤꯒꯤ ꯃꯄꯨꯁꯤꯅ꯫ ꯁꯤꯗ ꯁꯤ ꯉꯥꯛꯇ ꯂꯩꯕꯗꯨ ꯁꯤꯗ ꯑꯃ ꯂꯩꯔꯁꯤ꯫ 200 ꯍꯥꯏꯔꯛꯀꯅꯤ꯫ ꯑꯃ ꯑꯃꯗ ꯌꯥꯅꯕ꯫ ꯑꯣ꯫ ꯃꯆꯥ ꯃꯆꯥ, ꯃꯆꯥ ꯃꯆꯥ ꯌꯥꯝ ꯌꯥꯎꯋꯦ ꯉꯁꯤꯗꯤ꯫ ꯑꯣ, ꯉꯥꯃꯨ ꯍꯥꯏꯕꯗꯨꯅ ꯁꯤ꯫ ꯑꯣ꯫ ꯉꯥꯃꯨꯅꯦ ꯁꯤꯅ꯫ ꯑꯣ꯫ ꯉꯥꯃꯨ ꯑꯁꯦꯡꯕꯅꯦ꯫ 50 ꯍꯥꯏꯗꯤ ꯄꯥꯝꯃꯨꯏꯗ꯫ ꯒꯥꯖꯔ ꯌꯥꯝ ꯌꯥꯎꯋꯦ꯫ ꯁꯤ ꯀꯅꯥꯅ ꯆꯥꯗꯣꯏꯅꯣ? ꯌꯥꯝ ꯁꯤꯟꯕ ꯍꯥꯏꯗꯣ꯫ ꯁꯤꯗꯤ ꯌꯥꯝ ꯍꯥꯎꯋꯦ꯫ ꯆꯤꯡ ꯆꯤꯡ ꯂꯥꯎꯋꯦ꯫ ꯁꯤ ꯀꯩꯅꯣ? ꯎ ꯃꯀꯛꯁꯤ ꯀꯩꯅꯣ? ꯎꯁꯤꯡꯁꯥ꯫ ꯎꯁꯤꯡꯁꯥꯔꯣ? ꯈꯤꯇꯪ ꯂꯩꯗꯤ ꯌꯥꯕꯖꯥꯠꯅꯤ꯫ ꯀꯌꯥ ꯄꯤꯒꯦ ꯌꯦꯡꯉꯨ꯫ ꯉꯝꯃꯔꯣꯏ꯫ 100 ꯍꯥꯏꯔꯛꯀꯗꯧ ꯃꯥꯜꯂꯦ꯫ ꯍꯋꯥꯏꯖꯥꯔ ꯌꯥꯝ ꯌꯥꯎꯔꯦ꯫ ꯂꯩꯍꯧꯔꯤꯗꯥꯏꯅꯦ? ꯁꯦꯕꯣꯠ ꯃꯁꯤꯡ ꯌꯣꯟꯕ ꯍꯧꯋꯦꯕ꯫ 1 किलो हो गया इसमें? ये तो 1 किलो नहीं होगा। ꯂꯨꯄꯥ 50꯫ ꯃꯣꯏ ꯁꯨꯃꯥꯏꯅ ꯄꯥꯏꯕ, ꯁꯨꯃꯥꯏꯅ ꯄꯥꯏ ꯄꯥꯏ ꯆꯠꯅꯕꯅꯦ, ꯁꯨꯝ ꯄꯥꯏꯔꯤ꯫ ꯍꯥ? ꯀꯣꯕꯤ ꯁꯤꯗꯁꯨ ꯂꯩꯔꯦ, ꯁꯤ ꯌꯦꯡꯉꯨ꯫ ꯑꯧ꯫ ꯑꯝꯇ ꯍꯪꯕꯤꯌꯨꯅꯦ, ꯂꯨꯄꯥ 60 ꯄꯤꯌꯦ ꯍꯧꯖꯤꯛꯀꯤꯗꯣ꯫ पत्ता तो इधर ही है, साथ में ले सकता था, ले लिया अभी तो। ꯊꯔꯣꯏꯗꯤ ꯌꯥꯝ ꯌꯥꯎꯔꯦ, ꯃꯐꯝ ꯈꯨꯗꯤꯡꯒꯤ ꯑꯦꯚꯥꯏꯂꯦꯕꯜ ꯑꯗꯨꯝ ꯑꯣꯏ꯫ ꯎ ꯃꯣꯔꯣꯛꯁꯦ ꯀꯌꯥ ꯄꯤ ꯍꯪꯁꯤ꯫ ꯑꯁ, ꯇꯥꯃꯣ ꯍꯥꯏ ꯆꯨꯝꯃꯤ, ꯂꯨꯄꯥ 100 ꯍꯥꯏꯔꯛꯀꯅꯤ ꯁꯤ ꯄ꯭ꯂꯦꯠ ꯃꯆꯥꯁꯦ꯫ ꯑꯍꯨꯝ, ꯇꯔꯨꯛ, ꯃꯥꯄꯟ꯫ ꯃꯥꯄꯟ꯫ ꯂꯨꯄꯥ 100 ꯍꯥꯏꯔꯛꯀꯅꯤ꯫ ꯂꯩꯒꯤꯁꯦ ꯍꯥꯏꯔꯣ? ꯑꯁ, ꯂꯨꯄꯥ 100ꯒꯤ ꯎ ꯃꯣꯔꯣꯛ꯫ ꯌꯥꯎꯔꯦ, ꯌꯥꯎꯔꯦ꯫ ꯁꯤꯅ ꯃꯩꯇꯥꯟ ꯂꯩ ꯆꯠꯂꯤꯅꯦꯕ꯫ ꯉꯝꯒꯗ꯭ꯔꯥ ꯉꯝꯃꯣꯏꯗ꯭ꯔꯗꯤ ꯈꯪꯗꯦ꯫ ꯑꯣ, ꯇꯥꯃꯣꯒꯤ ꯍꯥꯟꯅ ꯂꯩꯔꯝꯕ ꯑꯁꯣꯝꯒꯤ ꯍꯥꯏꯕꯗꯣ, SDC ꯃꯅꯥꯛꯀꯤꯗꯣ꯫ ꯑꯣꯀꯦ꯫ ꯀꯣꯝꯂꯥ ꯃꯌꯥꯝꯁꯦ ꯌꯦꯡꯉꯨ꯫ ꯁꯤꯒꯤ ꯂꯩꯔꯤꯁꯦ ꯌꯦꯡꯉꯣ, ꯄꯥꯔꯀꯤꯡꯅꯦ, ꯁꯥꯜꯂꯤꯅꯦꯌꯦ꯫ ꯍꯥꯏꯗꯤ ꯖꯒꯥꯁꯦ ꯂꯩꯅꯗꯕꯅꯤꯅꯅꯦ, ꯌꯥꯝ ꯁꯥꯡꯗ꯭ꯔꯦ ꯌꯦꯡꯉꯨꯅꯦ꯫ ꯁꯤ ꯃꯅꯤꯡ ꯐꯥꯎꯕꯗ꯫ ꯑꯁꯤꯁꯦ ꯄꯥꯟ ꯗꯨꯀꯥꯟ ꯃꯆꯥ ꯑꯃ ꯂꯩꯍꯧꯋꯦ꯫ ꯄꯥꯟ ꯗꯨꯀꯥꯟ ꯑꯣꯏ ꯀꯔꯤ ꯑꯣꯏ ꯇꯧꯕ꯫ ꯑꯩꯈꯣꯏꯒꯤ ꯑꯥꯗꯗꯤ ꯄꯥꯟ ꯗꯨꯀꯥꯟꯒ ꯍꯥꯏꯗꯅ ꯁꯨꯃꯥꯏꯅ ꯇꯧꯕ ꯄꯣꯠ ꯆꯩꯒ ꯀꯩꯀꯩ ꯈꯔ ꯌꯣꯟꯕ, ꯀ꯭ꯋꯥꯒ ꯌꯣꯟꯕꯗꯣ꯫ ꯑꯁꯤꯁꯤꯗ ꯌꯣꯜꯂꯤꯌꯦ ꯃꯩꯇꯥꯟꯗꯣ꯫ ꯇꯥꯃꯣ ꯍꯥꯟꯅ ꯁ꯭ꯋꯥꯏꯗ ꯂꯩꯔꯝꯕꯅꯦꯕ꯫ ꯁꯣꯝꯂꯣꯝꯒꯤ ꯌꯨꯝ ꯁ꯭ꯋꯥꯏꯗꯔ ꯀꯩꯅꯣꯝ ꯂꯩꯔꯝꯕꯅꯤ꯫ ꯑꯗ ꯃꯣꯏ ꯍꯥꯏꯅꯔꯛꯄ꯫ ꯂꯥꯛꯑꯦ, ꯂꯥꯛꯑꯦ꯫ ꯂꯩꯗꯤ ꯂꯩꯔꯦ꯫ ꯍꯥꯞꯄꯦ꯫ ꯃꯩꯇꯥꯟ ꯂꯩꯔꯛꯑꯦ, ꯐꯪꯉꯦ, ꯌꯥꯝ ꯐꯔꯦ꯫ ꯌꯥꯝ ꯏꯪꯉꯦꯕ ꯍꯧꯖꯤꯛ, ꯍꯥꯟꯅꯒꯤꯗꯣ ꯂꯣꯏꯁꯤꯜꯂꯛꯑꯦꯕꯀꯣ, ꯈꯤꯇꯪ ꯉꯥꯏꯔꯦꯕ ꯃꯩꯇꯥꯟꯗꯣ꯫ ꯑꯩꯈꯣꯏ ꯍꯧꯖꯤꯛ ꯍꯜꯂꯛꯑꯒ ꯄꯣꯍꯥ ꯑꯣꯏꯅ ꯁꯦꯝꯃꯦ ꯕ꯭ꯔꯦꯛꯐꯥꯁꯁꯦ꯫ ꯅꯥꯀꯟꯗ ꯆꯥ ꯊꯥꯒꯠꯂꯅꯤ, ꯏꯁꯤꯡ ꯁꯥꯔꯦ, ꯁꯤꯗꯩꯁꯤꯗ ꯄꯣꯍꯥ ꯇꯤꯡꯉꯦ꯫ ꯄꯣꯍꯥ ꯍꯥꯞꯆꯤꯟꯈ꯭ꯔꯦ꯫ ꯂꯣꯏꯔꯛꯑꯒꯨꯝꯕꯅꯦ꯫ ꯅꯥꯀꯟꯗ ꯆꯥ ꯊꯥꯡꯒꯠꯂꯤ꯫ ꯆꯥꯁꯦ, ꯁꯤꯒꯤ ꯆꯥ ꯃꯅꯥꯁꯦ ꯀꯩꯅꯣ ꯑꯣꯏꯌꯦ, ꯑꯩꯈꯣꯏꯒꯤ ꯉꯥꯏꯍꯥꯛꯇꯪ ꯐꯨꯠꯂꯕ ꯃꯇꯨꯡꯗ ꯃꯆꯨꯁꯦ ꯐꯖꯔꯛꯄꯗꯣ ꯑꯗꯨ ꯑꯣꯏ꯫ ꯑꯍꯥꯟꯕꯗ ꯑꯃꯨꯛꯇꯪꯗ ꯃꯌꯥꯝ ꯍꯥꯞꯆꯤꯟꯕꯗꯨꯗꯤ ꯀꯩꯅꯣ ꯑꯣꯏꯗꯦꯕꯀꯣ, ꯐꯨꯠꯄꯗ ꯌꯥꯝ ꯍꯦꯟꯅ ꯉꯥꯡꯁꯤꯜꯂꯦꯕꯀꯣ꯫ ꯁꯤ ꯈꯤꯇꯪꯒ ꯑꯃꯨꯛ ꯍꯥꯞ ꯌꯥꯈꯤꯅꯤ, ꯈꯤꯇꯪ ꯌꯥꯝꯅ ꯂꯣꯟꯕꯅꯦ ꯉꯁꯤꯗꯤ ꯑꯩꯈꯣꯏ ꯑꯅꯤ ꯊꯛꯀꯦꯅ꯫ ꯁꯤ ꯐꯗꯤꯒꯣꯝꯁꯦ ꯍꯥꯞꯆꯤꯜꯂꯁꯤ꯫ ꯍꯧꯖꯤꯛ ꯂꯩꯔꯛꯄ ꯐꯗꯤꯒꯣꯝꯗꯣ ꯂꯨꯄꯥ 20 20 ꯄꯤ ꯃꯄꯨꯟꯗꯨꯗ, 30ꯒꯤ ꯑꯅꯤꯗꯣ ꯂꯧꯔꯒꯦꯅ ꯍꯥꯏꯕ ꯂꯥꯁꯇ ꯊꯣꯛꯂꯛꯄꯗ꯫ ꯌꯥꯔꯅꯤ꯫ ꯁꯤꯗ ꯍꯥꯞꯇꯣꯛꯑꯦ꯫ ꯁꯤꯒꯤ ꯂꯩꯕꯥꯛ ꯍꯋꯥꯏ ꯑꯉꯧꯕꯁꯦ ꯃꯃꯥꯅ ꯍꯥꯞꯄꯤꯔꯛꯄꯅꯦ ꯁꯤꯁꯦ꯫ ꯁꯤ ꯈꯔꯒ ꯆꯥꯏꯁꯤꯜꯂꯁꯤ꯫ ꯇꯥꯃꯣꯗꯤ ꯕꯨꯖꯤꯌꯥ ꯆꯥꯏꯒꯦ ꯍꯥꯏꯔꯛꯀꯅꯤ꯫ ꯑꯗꯒꯤ ꯁꯤꯗ ꯈꯔ ꯆꯥꯏꯔꯁꯤ꯫ ꯆꯥ ꯍꯥꯏꯔꯦ, ꯆꯥꯁꯦ ꯂꯥꯁꯇ ꯍꯩꯕꯒꯤꯅꯦ꯫ ꯅꯥꯀꯟꯗ ꯈꯔ ꯆꯥꯏꯔꯦ꯫ ꯆꯥꯕ ꯌꯥꯔꯦ꯫ ꯉꯁꯥꯏꯒꯤ ꯂꯩꯔꯛꯄꯁꯤꯡꯗꯣ꯫ ꯊꯕꯤꯒ ꯀꯩꯅꯣꯒꯁꯦ, ꯒꯖꯔꯒꯁꯦ ꯀꯦꯖꯤ 1ꯔꯣ ꯄꯨꯟꯅ? 50, 50, 50 ꯄꯤ ꯍꯥꯏꯕꯗꯣ꯫ ꯑꯗꯒꯤ ꯁꯤꯒꯤꯁꯤꯅ ꯁꯤꯇꯥꯀꯤ ꯃꯁꯔꯨꯝꯗꯣ ꯌꯥꯎꯔꯝꯃꯦ ꯉꯁꯤꯗꯤ꯫ ꯀꯥꯔꯇꯨꯟ ꯕꯣꯛꯁ ꯑꯃꯒ ꯊꯟꯈꯩ ꯃꯣꯏ ꯍꯦꯛꯑ ꯍꯦꯛꯑꯒ ꯌꯣꯜꯂꯛꯑꯦ ꯉꯁꯤꯗꯤ꯫ 200ꯀꯤꯅꯦꯁꯦ꯫ ꯁꯤ ꯑꯆꯧꯕꯁꯤꯃ ꯍꯥꯞꯄꯤꯔꯛꯏꯅꯦ꯫ ꯑꯩꯈꯣꯏ ꯁꯨꯝ ꯂꯩꯃꯟꯗꯅ ꯈꯪꯅꯔꯝꯃꯦ꯫ ꯁꯤꯃꯁꯨ ꯂꯩꯔꯛꯑꯦ꯫ ꯁꯤꯗꯤ ꯀꯩꯅꯣꯗꯨꯅꯤ, ꯌꯥꯏꯉꯪꯒꯤ ꯀꯩꯅꯣꯗꯣ꯫ ꯀꯩ ꯍꯥꯏꯅꯤꯁꯦ? ꯌꯥꯏꯉꯪꯗꯣ꯫ ꯅꯠꯇꯦꯗ, ꯌꯥꯏꯉꯪꯒꯤ ꯃꯔꯥꯗꯣ ꯑꯃꯨꯛ ꯍꯥꯏꯒꯦ ꯇꯧꯕ, ꯃꯅꯥꯗꯤ ꯅꯠꯇ꯭ꯔꯕꯅꯤꯅꯀꯣ꯫ ꯌꯥꯏꯉꯪꯂꯥ ꯁꯨꯝ ꯍꯥꯏꯅꯔꯝꯃꯤꯗꯅ, ꯑꯗꯨꯏꯅꯦ꯫ ꯌꯥꯏꯉꯪꯗꯣ ꯂꯨꯄꯥ 50 ꯍꯥꯏꯕꯗꯣ 30ꯗꯅꯦ ꯃꯥꯅ ꯄꯤꯔꯛꯏꯗꯣ꯫ ꯉꯁꯤꯗꯤꯕ꯫ ꯑꯗꯒꯤ ꯆꯥꯛ ꯆꯥꯔꯣꯏꯗꯕ꯭ꯔꯥꯅ ꯇꯧꯔꯨꯕꯗꯒꯤ꯫ ꯑꯗꯩꯅꯦ, ꯁꯤꯒꯤ ꯃꯔꯣꯏꯁꯦ ꯂꯨꯄꯥ ꯀꯌꯥꯒꯤꯅꯣ? ꯀꯩꯅꯣꯗꯣ, ꯑꯋꯥ ꯐꯗꯤꯒꯣꯝꯒ ꯀꯩꯅꯣꯒꯗꯣ, ꯅꯄꯥꯛꯄꯤꯒꯗꯣ꯫ 30ꯒꯤ꯫ ꯑꯣ꯫ ꯑꯗꯒꯤ ꯁꯤꯁꯤꯅ ꯂꯨꯄꯥ 30ꯒꯤ꯫ ꯁꯤꯅ ꯄꯣꯍꯥꯗꯣ ꯍꯧꯖꯤꯛ ꯈꯔ ꯍꯥꯞꯈꯤꯕꯗꯣ꯫ 20 20 ꯄꯤ ꯃꯄꯨꯟꯁꯤꯗ ꯑꯅꯤ ꯂꯩꯔꯗꯤ 30ꯅꯤ꯫ ꯁꯤ ꯂꯨꯄꯥ 50꯫ ꯍꯪꯒꯥꯝꯁꯦ꯫ ꯁꯤꯁꯨ 50꯫ ꯀꯣꯕꯤꯁꯤꯃ꯫ ꯁꯂꯠ ꯆꯥꯕꯒꯤꯅꯦ꯫ ꯑꯗꯒꯤ ꯁꯤꯗ ꯌꯣꯡꯆꯥꯛ ꯂꯩꯔꯦ꯫ ꯑꯁꯤ ꯌꯣꯡꯆꯥꯛꯁꯤꯅ ꯄꯤꯔꯛꯄꯅꯦꯀꯣ꯫ ꯁꯤꯁꯤꯅ ꯅꯍꯥꯟꯒꯤ ꯂꯩꯔꯛꯑꯦꯅ ꯇꯧꯕꯗꯣ꯫ ꯂꯨꯄꯥ 100ꯒꯤꯅꯦ, 19 ꯇꯧꯋꯦ꯫ ꯐꯅꯌꯥꯝ ꯆꯥꯈ꯭ꯔꯦ꯫ ꯑꯗꯨꯒ ꯁꯤꯗꯩꯁꯤꯗ ꯁꯤ ꯊꯣꯏꯗꯤꯡꯅꯦ꯫ ꯁꯤ ꯂꯥꯁꯦ ꯄꯥꯛꯅꯝ ꯀꯩꯀꯩ ꯆꯥꯅꯕ꯫ ꯉꯁꯥꯏꯒꯤ ꯂꯩꯔꯛꯄ ꯉꯥꯗꯨꯅꯦ꯫ ꯉꯥꯁꯦ ꯁꯤꯒꯤ ꯑꯆꯧꯕ ꯌꯥꯎꯕꯁꯦ ꯁꯤ ꯑꯣꯏꯅ ꯂꯩꯔꯦ꯫ ꯑꯃꯗꯣ ꯍꯥꯟꯅ ꯑꯩꯈꯣꯏ ꯀꯩꯅꯣ ꯇꯧꯔꯝꯃꯤꯗꯅꯀꯣ, ꯄꯦꯛ ꯇꯧꯒꯦ ꯇꯧꯕꯗꯣ, ꯁꯤꯅ ꯍꯦꯟꯅ ꯍꯥꯎꯕꯅꯦꯌꯦ꯫ ꯁꯨꯝꯕ ꯉꯥꯅꯤ ꯂꯩꯒꯦ ꯇꯧꯔꯝꯃꯤꯗꯣ꯫ ꯁꯨꯃꯥꯏꯅ ꯈꯥꯏꯔꯒ ꯃꯕꯨꯛꯁꯦ ꯂꯣꯏꯅꯃꯛ ꯂꯧꯊꯣꯛꯑꯦꯕꯀꯣ꯫ ꯁꯤꯁꯨ ꯃꯕꯨꯛ ꯑꯝꯇ ꯌꯥꯎꯗ꯭ꯔꯦ꯫ ꯁꯤꯁꯦ ꯄꯥꯛꯅꯝ ꯑꯣꯏꯅ ꯇꯧꯁꯦ ꯍꯥꯏꯕ꯫ ꯑꯩꯗꯤ ꯇꯥꯎꯗꯣꯏꯅꯦꯅ ꯊꯥꯎꯒ ꯁꯥꯍꯜꯂꯨꯔꯕꯅꯦ꯫ ꯁꯤꯁꯤꯅ ꯅꯍꯥꯟꯃꯨꯛꯀꯤꯅꯦ, ꯒꯝꯂꯥꯗ ꯊꯥꯈꯤꯕ ꯍꯋꯥꯏ ꯊ꯭ꯔꯥꯛꯁꯤꯡꯗꯨꯒꯤꯅꯦ, ꯍꯋꯥꯏ ꯃꯇꯣꯟꯅꯦ꯫ ꯑꯗꯨꯒ ꯀꯩꯅꯣꯁꯦ ꯁꯦꯝꯕ ꯍꯧꯔꯝꯃꯦ ꯑꯩꯅ꯫ ꯁꯤꯁꯦ ꯆꯅꯝꯒ ꯁꯤꯡ ꯈꯤꯇꯪꯒꯅꯤ, ꯃꯣꯔꯣꯛ ꯑꯇꯦꯛꯄꯗꯣ ꯑꯁꯥꯕꯅꯤ, ꯃꯣꯔꯣꯛ ꯑꯇꯦꯛꯄ ꯈꯔ ꯍꯥꯞꯄꯦ, ꯑꯋꯥ ꯐꯗꯤꯒꯣꯝ ꯂꯩꯔꯦ, ꯁꯤꯗꯩꯁꯤꯗ ꯅꯄꯥꯛꯄꯤ ꯉꯁꯥꯏ ꯂꯩꯔꯛꯄꯗꯣ ꯂꯩꯔꯦ꯫ ꯆꯥꯝꯊꯣꯛꯄ ꯂꯣꯏꯔꯦ, ꯑꯗꯨꯒ ꯃꯩꯗ ꯑꯃ ꯁꯥꯍꯟꯕꯗꯣ, ꯃꯥꯒꯤ ꯁꯤ ꯑꯗꯨꯃꯥꯏꯅ ꯄꯦꯠꯊꯅꯕꯀꯣ, ꯑꯗꯨ ꯂꯩꯔꯦ꯫ ꯌꯥꯏꯉꯪ ꯂꯥꯗꯤ ꯑꯁꯤ ꯃꯊꯛꯇ ꯂꯩ꯫ ꯑꯗꯨꯒ ꯁꯤꯁꯤ ꯇꯋꯥꯁꯦ ꯁꯥꯍꯜꯂꯦ, ꯃꯩꯁꯦ ꯂꯩꯊꯖꯩ, ꯃꯦꯠꯄ ꯂꯣꯏꯔꯒ ꯑꯗꯨꯝ ꯍꯥꯞꯄꯗꯣ ꯅꯨꯡꯉꯥꯏꯅꯕꯀꯣ꯫ ꯁꯤꯗ ꯍꯥꯞꯈ꯭ꯔꯦ, ꯍꯥꯞꯈꯤꯗ ꯉꯥꯏꯔꯤ꯫ ꯈꯔ ꯀꯨꯏꯅ ꯊꯝꯗꯗꯤ ꯌꯥꯔꯣꯏꯁꯦ꯫ ꯏꯔꯣꯟꯕ ꯍꯥꯟꯅ ꯊꯥꯡꯒꯠꯄ ꯍꯧꯔꯦ꯫ ꯌꯣꯡꯆꯥꯛꯅꯦ, ꯑꯂꯨ ꯑꯉꯥꯡꯕꯤꯗꯨꯅꯦ, ꯑꯗꯨꯒ ꯀꯩꯅꯣꯒ, ꯃꯣꯔꯣꯛ ꯍꯥꯟꯅ ꯐꯨꯠꯂꯦ꯫ ꯁꯤꯅ ꯀꯧꯈꯥ, ꯍꯋꯥꯏꯃꯨꯕꯤ, ꯑꯗꯒꯤ ꯐꯩꯖꯥ, ꯂꯣꯛꯂꯩ꯫ ꯅꯥꯀꯟꯗꯁꯦ ꯉꯥꯁꯦ ꯑꯃꯨꯛꯀ ꯑꯃꯨꯛ ꯁꯥꯍꯟꯕ ꯍꯧꯕꯗ ꯉꯥꯏꯅꯦ ꯁꯦ꯫ ꯄꯥꯛꯅꯝꯁꯤꯗꯤ ꯄꯨꯔꯥ ꯄꯥꯛꯅꯝ ꯃꯅꯝ ꯅꯝꯗ꯭ꯔꯥ? ꯅꯩꯔꯦ ꯍꯟꯗꯛꯇꯤ꯫ ꯁꯤꯅ ꯏꯔꯣꯟꯕꯩꯗꯣ꯫ ꯏꯟꯖꯥꯡ ꯊꯣꯡꯅꯕꯒꯤ ꯈꯔ ꯈꯔ ꯁꯦꯝꯕ ꯍꯧꯔꯦ꯫ ꯏꯟꯒ꯭ꯔꯤꯗꯤꯌꯦꯟ ꯃꯌꯥꯝꯁꯤꯅ ꯌꯥꯝ ꯆꯦꯜꯂꯤ ꯏꯟꯒ꯭ꯔꯤꯗꯤꯌꯦꯟ ꯃꯌꯥꯝꯁꯦ꯫ ꯁꯤꯗꯤ ꯁꯨꯝꯗꯣꯛꯄꯤꯔꯝꯃꯝꯅꯦꯀꯣ꯫ ꯍꯧꯗꯣꯔꯕꯣ? ꯍꯧꯗꯣꯔꯦ, ꯇꯦꯖꯄꯇꯥꯁꯦ꯫ ꯁꯣꯝ ꯅꯥꯀꯟ ꯂꯩꯕꯉꯩꯁꯦ꯫ ꯑꯣ, ꯑꯣ, ꯑꯣ꯫ ꯉꯥ ꯀꯦꯖꯤꯃꯨꯛ ꯆꯥꯡ ꯑꯣꯏꯒꯗ꯭ꯔꯥ? ꯁꯤꯒꯤ ꯀꯥꯁꯦ ꯇꯩꯔꯝꯃꯤꯅꯦ꯫ ꯁꯤꯁꯦ ꯁꯦꯡꯗꯣꯛꯈ꯭ꯔꯤꯅꯦꯕ, ꯅꯍꯥꯟꯈꯩ ꯎꯗꯕ ꯀꯥꯗꯨꯅꯦꯕ ꯁꯤꯁꯦ꯫ ꯁꯨꯃꯥꯏꯅ ꯑꯩꯈꯣꯏꯒꯤ ꯇꯣ꯫ ꯁꯤꯗꯅ ꯇꯤꯚꯤꯁꯦ ꯊꯝꯖꯤꯜꯂꯦ꯫ ꯇꯤꯚꯤꯁꯦ ꯎꯗ꯭ꯔꯦ, ꯀꯩꯅꯣꯁꯤꯒ, ꯀꯔꯇꯟ ꯑꯃꯨꯕꯁꯤꯒ꯫ ꯁꯤꯒꯤ ꯃꯈꯥꯁꯤꯗꯩꯁꯤꯗ ꯆꯦꯛ ꯑꯅꯤꯅꯅꯦ ꯍꯥꯞꯆꯤꯜꯂꯤꯁꯦ꯫ ꯁꯤ ꯀꯥꯁꯤꯅ ꯁꯦꯡꯗꯣꯛꯑꯝꯃꯤꯁꯦ꯫ ꯁꯤꯗꯩꯁꯤꯗ ꯕꯣꯛꯁ ꯅꯨꯡ ꯀꯩ ꯀꯩꯅꯣ ꯈꯔ ꯂꯩꯔꯤ, ꯐꯅꯌꯥꯝ ꯑꯃ ꯍꯨꯟꯗꯣꯛꯈ꯭ꯔꯦ꯫ ꯇꯥꯃꯣꯅ ꯂꯣꯏꯁꯤꯜꯂꯤꯅꯦ ꯉꯁꯥꯏꯗꯒꯤ꯫ ꯀꯩꯅꯣ ꯁꯤꯅ? ꯌꯥꯝ ꯂꯩꯔꯝꯃꯤꯕꯖꯥꯠꯅꯤꯅ꯫ ꯁꯤꯖꯤꯟꯅꯕ ꯌꯥꯔꯅꯤ ꯁꯤꯒꯤ ꯀꯥꯁꯤꯃꯁꯨ꯫ ꯁꯤꯗꯒꯁꯨ ꯌꯥꯟꯁꯤꯜ ꯂꯩꯔꯝꯃꯤꯁꯦ ꯌꯦꯡꯉꯨ꯫ ꯌꯦꯡꯉꯒꯦ꯫ ꯋꯥ, ꯃꯅꯝꯁꯦ ꯁꯣꯝꯗꯗꯤ ꯌꯥꯗ꯭ꯔꯦ꯫ ꯑꯁ, ꯐꯖꯔꯦ꯫ ꯂꯥꯏꯠ ꯍꯥꯞꯄꯛꯀꯦ꯫ ꯈꯤꯇꯪ ꯂꯦꯡꯁꯤꯜꯂꯝꯃꯣ ꯑꯗꯨꯝ꯫ ꯍꯥ? ꯁꯤꯁꯦ ꯈꯤꯇꯪ ꯂꯦꯡꯊꯣꯛꯄꯤꯔꯝꯃꯣ꯫ ꯂꯦꯡꯊꯣꯛꯄ ꯃꯤꯟꯁ? ꯑꯣꯠꯄ ꯌꯥꯔꯤꯕ ꯈꯤꯇꯪ ꯂꯦꯡꯁꯤꯜꯂꯝꯃꯣ꯫ ꯑꯣ, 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 ꯑꯩ ꯈꯪꯉꯦ, ꯑꯩ ꯚꯥꯞ ꯇꯥꯔꯦ꯫ ꯑꯩꯁꯦ ꯁꯤꯗ ꯏꯔꯣꯟꯕ ꯂꯣꯏꯔꯦ꯫ ꯄꯥꯛꯅꯝ ꯂꯣꯏꯔꯦ, ꯁꯂꯠꯀꯤ ꯁꯦꯝꯈ꯭ꯔꯦ꯫ ꯁꯤꯅ ꯃꯈꯥꯗꯥꯡ ꯑꯣꯜꯂꯕ ꯃꯇꯨꯡꯗ ꯐꯖꯔꯦ꯫ ꯊꯥꯎꯁꯦ ꯃꯁꯥ ꯃꯊꯟ ꯊꯣꯛꯆꯔꯛꯏꯅꯦ ꯗꯥꯏ꯫ ꯉꯁꯥꯏ ꯇꯥꯃꯣꯒꯤ ꯆꯥꯝꯕꯒꯤꯗ ꯃꯈꯨꯠꯇ ꯑꯣꯏꯜ ꯃꯌꯥꯝꯗꯣ꯫ ꯌꯥꯔꯅꯤ ꯑꯁꯤꯁꯨ꯫ ꯐꯖꯅꯤ꯫ ꯃꯅꯝꯁꯨ꯫ ꯃꯥ, ꯏꯁꯤꯡ ꯊꯥꯡꯒꯠꯂꯣꯔ ꯃꯍꯤ ꯍꯥꯞꯅꯕ? ꯏꯁꯤꯡ ꯑꯌꯤꯡꯕꯗ ꯊꯥꯡꯒꯠꯂꯁꯨ ꯀꯩꯗꯧꯗꯦ꯫ ꯑꯆꯥꯔ ꯌꯥꯝ ꯀꯨꯏꯅ ꯁꯧꯍꯟꯗ꯭ꯔꯁꯨ ꯌꯥꯔꯅꯤ꯫ ꯉꯧꯕꯗ ꯃꯨꯟꯈꯤꯕꯒꯤꯀꯣ꯫ ꯅꯥꯀꯟꯁꯦ ꯑꯆꯥꯔꯒꯤ ꯇꯥꯎꯔꯛꯑꯒꯦ ꯇꯧꯅꯤ꯫ ꯀꯕꯛ ꯀꯕꯛ ꯇꯥꯎꯕꯗꯨꯅ ꯍꯥꯎꯇ꯭ꯔꯣ? ꯗꯥꯏꯔꯦꯛ ꯍꯤꯡꯅ ꯍꯥꯞꯄꯗꯨꯅ ꯍꯥꯎꯕ꯭ꯔꯣ? ꯃꯣꯔꯣꯛ ꯇꯥꯎꯔꯗꯤ ꯂꯣꯏꯅ ꯇꯥꯎꯔꯒꯦ ꯇꯧꯅꯤ꯫ ꯌꯥꯔꯕ? ꯌꯥꯅꯤꯗ꯫ ꯌꯥꯝꯕ ꯅꯠꯇꯦ꯫ ꯈꯤꯇꯪ ꯑꯃꯨꯛ ꯍꯥꯞꯄ ꯌꯥꯅꯤ꯫ ꯌꯥꯒꯤꯅꯤꯌꯦ꯫ ꯌꯥꯝ ꯐꯖꯩ꯫ ꯁꯤꯅ ꯑꯆꯥꯔꯒꯤꯗꯣ꯫ ꯌꯥꯔꯛꯑꯅꯤ꯫ ꯋꯥꯎꯔꯤ ꯋꯥꯎꯔꯤ ꯁꯨꯝ ꯈꯤꯇꯪ ꯇꯥꯎꯊꯣꯛꯄꯩ ꯋꯥꯅꯤ꯫ ꯁꯤꯗ ꯂꯩꯔꯦ꯫ ꯑꯆꯥꯔꯒꯤ ꯑꯁꯦꯝꯕ ꯊꯨꯝ ꯍꯧꯖꯤꯛꯇꯪ ꯍꯥꯞꯄꯤꯅꯦ꯫ ꯑꯗꯩ ꯁꯤꯅ ꯍꯤꯟꯖꯥꯡ꯫ ꯍꯤꯟꯖꯥꯡꯁꯦ ꯃꯨꯟꯁꯜꯂꯛꯑꯦ꯫ ꯐꯗꯤꯒꯣꯝ ꯑꯃꯨꯛꯇꯪ ꯁꯣꯏꯈꯤꯒꯦ꯫ ꯑꯗꯨꯒ ꯁꯤꯗꯩꯁꯤꯗꯩꯁꯤꯗ ꯁꯦꯂꯦꯠꯀꯤꯗꯣ ꯂꯩꯔꯦ꯫ ꯃꯊꯥ ꯌꯥꯝ ꯌꯥꯎꯕꯅꯦ ꯁꯤ ꯉꯥꯁꯦ꯫ ꯌꯥꯝ ꯆꯥꯎꯕ ꯉꯥꯅꯦ ꯍꯥꯏꯕꯅꯦꯕ꯫ ꯑꯗꯨꯒ ꯀꯦꯖꯤ 1.5ꯒꯨꯝꯕ ꯑꯗꯨꯃꯥꯏꯅ ꯂꯧꯔꯛꯄꯖꯥꯠꯅꯤ꯫ ꯐꯖꯔꯦꯍꯦ, ꯃꯑꯣꯡ ꯇꯥꯔꯦ꯫ ꯀꯩꯕꯣ? ꯑꯩ ꯂꯧꯔꯒꯦ꯫ ꯑꯩ ꯂꯧꯔꯒꯦꯕ꯫ ꯁꯦꯂꯦꯠꯁꯦ ꯂꯥꯁꯇ ꯁꯤ ꯈꯤꯇꯪ ꯆꯥꯏꯁꯦ꯫ ꯊꯣꯏꯗꯤꯡ ꯉꯧꯔꯒ ꯊꯝꯕꯗꯨꯅꯦꯕ꯫ ꯁꯤꯗꯤ ꯍꯥꯎꯔꯅꯤ꯫